ꯉꯁꯤ ꯑꯩꯈꯣꯏꯅ ꯑꯃꯜ ꯈꯔ ꯇꯧꯔꯗꯤ, ꯃꯤꯕꯨ ꯈꯪꯈꯤꯅꯕ, ꯎꯈꯤꯅꯕ, ꯃꯥꯗꯤ ꯑꯥꯕꯤꯗꯅꯤ, ꯁꯗꯀꯥ ꯈꯩꯔꯥꯠ ꯇꯧꯕꯅꯤ ꯍꯥꯏꯅꯅꯕ ꯇꯧꯔꯤ꯫ ꯑꯗꯨꯒꯨꯝꯕ ꯑꯃꯜ ꯑꯗꯨꯅ ꯑꯩꯈꯣꯏꯕꯨ ꯖꯟꯅꯠꯇ ꯄꯨꯕ ꯉꯝꯒꯗ꯭ꯔꯣ? ꯉꯝꯂꯣꯏ꯫ ꯃꯔꯝ ꯑꯁꯤꯅ ꯑꯩꯈꯣꯏ ꯑꯃꯜ ꯈꯔ ꯇꯧꯔꯕꯁꯨ, ꯃꯌꯥꯝ ꯑꯃ ꯇꯧꯔꯕꯁꯨ, ꯑꯜꯂꯥꯍ ꯈꯛꯀꯤ ꯇꯧꯕ ꯇꯥꯏ꯫ ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯀꯌꯥꯃꯠ ꯑꯃꯗꯤ ꯃꯩꯗꯥꯅꯤ ꯃꯍꯁꯔꯒꯤ ꯃꯇꯥꯡꯗ ꯈꯪꯃꯤꯟꯅꯁꯤ꯫ ꯀꯌꯥꯃꯠꯀꯤ ꯅꯨꯃꯤꯠꯇ ꯃꯤꯁꯤꯡꯅ ꯃꯁꯥꯒꯤ ꯃꯆꯤꯟ ꯃꯅꯥꯎꯁꯤꯡꯗꯒꯤ ꯆꯦꯜꯂꯅꯤ, ꯑꯃꯁꯨꯡ ꯃꯃꯥꯗꯒꯤ, ꯃꯄꯥꯗꯒꯤ, ꯃꯁꯥꯒꯤ ꯅꯨꯄꯤꯗꯒꯤ ꯑꯃꯁꯨꯡ ꯃꯆꯥꯗꯒꯤ ꯆꯦꯜꯂꯒꯅꯤ꯫ ꯃꯤꯄꯨꯝ ꯈꯨꯗꯤꯡꯃꯛ ꯃꯁꯥꯒꯤ ꯋꯥꯈꯜ ꯈꯛꯇ ꯈꯜꯂꯒꯅꯤ, ꯀꯅꯥꯒꯤꯁꯨ ꯋꯥꯈꯜ ꯈꯜꯂꯔꯣꯏ꯫ ꯅꯨꯃꯤꯠ ꯑꯗꯨꯗ ꯃꯤꯑꯣꯏ ꯀꯌꯥꯃꯔꯨꯝꯗꯤ ꯃꯃꯥꯏꯁꯤꯡ ꯏꯃꯥꯟꯒꯤ ꯃꯉꯥꯜ ꯇꯥꯅ ꯊꯣꯔꯛꯏ꯫ ꯉꯝꯈꯩ ꯂꯩꯇꯅ ꯍꯔꯥꯎꯒꯅꯤ꯫ ꯍꯔꯥꯎꯕꯒꯤ ꯃꯃꯤ ꯃꯥꯏꯊꯣꯡꯗ ꯇꯥꯒꯅꯤ꯫ ꯃꯥꯏꯊꯣꯡ ꯀꯌꯥꯗꯤ ꯀꯨꯐꯨꯔꯒꯤ ꯑꯃꯝꯕꯅ ꯑꯋꯥꯕ ꯀꯌꯥꯒ ꯂꯣꯏꯅꯅ ꯑꯃꯨꯕ ꯀꯥꯂꯤꯒꯨꯝꯅ ꯎꯒꯅꯤ꯫ ꯅꯨꯡꯁꯤꯔꯕ ꯏꯆꯤꯜ ꯏꯅꯥꯎꯁꯤꯡ, ꯀꯌꯥꯃꯠ ꯍꯥꯏꯔꯤꯕ ꯅꯨꯃꯤꯠ ꯑꯁꯤ ꯑꯗꯨꯛꯀꯤ ꯃꯇꯤꯛ ꯇꯝꯊꯤꯔꯕ ꯇꯨꯖꯨꯡꯕ ꯅꯨꯃꯤꯠꯅꯤ꯫ ꯑꯐꯕ ꯑꯃꯜ ꯇꯧꯈꯤꯕ ꯃꯤꯁꯤꯡꯒꯤꯗꯤ ꯊꯣꯏꯅ ꯑꯀꯥꯏꯕ ꯑꯣꯏꯔꯣꯏ꯫ ꯐꯠꯇꯕ ꯑꯃꯜ ꯇꯧꯈꯤꯕ ꯃꯤꯁꯤꯡꯒꯤꯗꯤ ꯑꯗꯨꯛꯀꯤ ꯃꯇꯤꯛ ꯇꯝꯊꯤꯕ ꯅꯨꯃꯤꯠꯅꯤ꯫ ꯃꯤꯄꯨꯝ ꯈꯨꯗꯤꯡꯃꯛ ꯃꯁꯥꯒꯤꯇ ꯈꯜꯂꯛꯀꯅꯤ꯫ ꯉꯁꯤ ꯗꯨꯅꯤꯌꯥꯗꯗꯤ ꯃꯆꯥ ꯑꯋꯥꯕ ꯇꯥꯔꯦ ꯅꯠꯇ꯭ꯔꯒ ꯅꯥꯔꯦ꯫ ꯃꯄꯥ ꯃꯃꯥꯁꯤꯡ ꯑꯍꯤꯡ ꯅꯨꯡꯊꯤꯜ ꯇꯨꯝꯗꯦ ꯃꯆꯥꯒꯤ ꯋꯥꯈꯜꯗ꯫ ꯑꯗꯨꯕꯨ ꯀꯌꯥꯃꯠꯀꯤ ꯅꯨꯃꯤꯠꯇꯗꯤ ꯇꯝꯊꯤꯔꯕ ꯑꯋꯥꯕ ꯃꯩꯁꯥ ꯑꯗꯨꯅ ꯃꯄꯥ ꯃꯆꯥ ꯃꯁꯛ ꯈꯪꯅꯔꯛꯂꯔꯣꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯗꯤꯁ ꯑꯃꯗ ꯍꯥꯏꯕꯤꯔꯝꯃꯤ, ꯀꯌꯥꯃꯠꯀꯤ ꯅꯨꯃꯤꯠꯇ ꯕꯅꯤ ꯑꯥꯗꯝ, ꯏꯟꯁꯥꯟ ꯃꯤꯑꯣꯏꯕ ꯈꯨꯗꯤꯡꯃꯛ ꯑꯜꯂꯥꯍꯒꯤ ꯗꯔꯕꯥꯔꯗꯒꯤ ꯈꯣꯡꯒꯥꯞ ꯑꯃ ꯐꯥꯎꯕ ꯂꯦꯡꯕ ꯉꯝꯂꯣꯏ, ꯍꯦꯛ ꯋꯥꯍꯪ ꯃꯉꯥ ꯍꯪꯗ꯭ꯔꯤꯕ ꯐꯥꯎꯕ꯫ ꯑꯍꯥꯟꯕꯗ, ꯃꯍꯥꯛꯀꯤ ꯄꯨꯟꯁꯤꯒꯤ ꯃꯇꯥꯡꯗ ꯄꯨꯟꯁꯤ ꯀꯔꯝꯅ ꯂꯦꯜꯂꯛꯈꯤ? ꯑꯅꯤꯁꯨꯕꯗ, ꯃꯍꯥꯛꯀꯤ ꯖꯋꯥꯅꯤꯒꯤ ꯃꯇꯥꯡꯗ, ꯍꯥꯏꯕꯗꯤ ꯃꯍꯥꯛꯀꯤ ꯄꯥꯈꯪ ꯂꯩꯁꯥꯔꯤꯉꯩꯒꯤ ꯃꯇꯝ ꯑꯗꯨ ꯀꯔꯝꯅ ꯂꯦꯜꯂꯛꯈꯤ? ꯑꯍꯨꯝꯁꯨꯕꯗ, ꯃꯥꯜꯒꯤ ꯃꯇꯥꯡꯗ꯫ ꯃꯍꯥꯛꯀꯤ ꯃꯥꯜ ꯃꯑꯣꯡ ꯀꯔꯝꯅ ꯇꯥꯜꯂꯛꯈꯤ? ꯍꯂꯥꯜ ꯑꯣꯏꯕ ꯃꯑꯣꯡꯗ ꯇꯥꯜꯂꯛꯄ꯭ꯔꯥ, ꯅꯠꯇ꯭ꯔꯒ ꯍꯔꯥꯝ ꯑꯣꯏꯕ ꯃꯑꯣꯡꯗ ꯇꯥꯜꯂꯛꯄ꯭ꯔꯥ? ꯃꯔꯤꯁꯨꯕꯗ, ꯇꯥꯜꯂꯨꯔꯤꯕ ꯃꯥꯜ ꯑꯗꯨ ꯀꯔꯝꯕ ꯃꯐꯝꯗ ꯈꯔꯆ ꯇꯧꯔꯛꯈꯤ? ꯃꯉꯥꯁꯨꯕꯗ, ꯈꯪꯂꯤꯕ ꯏꯜꯃ ꯑꯗꯨꯗ ꯑꯃꯜ ꯀꯌꯥꯝ ꯇꯧꯔꯛꯈꯤ? ꯍꯥꯏꯔꯤꯕ ꯋꯥꯍꯪ ꯃꯉꯥ ꯑꯁꯤꯒꯤ ꯃꯇꯤꯛ ꯆꯥꯕ ꯄꯥꯎꯈꯨꯝ ꯆꯞ ꯆꯥꯅ ꯄꯤꯗ꯭ꯔꯤꯕ ꯐꯥꯎꯕ ꯂꯥꯟꯊꯣꯛꯄ ꯉꯝꯂꯣꯏ꯫ ꯃꯔꯝ ꯑꯁꯤꯅ ꯑꯩꯈꯣꯏ ꯂꯣꯏꯅ ꯈꯪꯂꯤꯕ ꯈꯔ ꯈꯖꯤꯛ ꯑꯁꯤꯗ ꯑꯃꯜ ꯇꯧꯕ ꯇꯥꯏ꯫ ꯀꯌꯥꯃꯠꯀꯤ ꯃꯇꯥꯡ ꯑꯁꯤꯗ ꯋꯥꯔꯤ ꯑꯃ ꯇꯦꯟꯇꯛꯅ ꯊꯝꯖꯒꯦ꯫ ꯍꯖꯔꯠ ꯖꯥꯕꯤꯔ ꯔꯖꯤꯌꯜꯂꯥꯍꯨ ꯑꯟꯍꯨꯅ ꯍꯥꯏꯕꯤꯔꯝꯃꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯅꯣꯡꯃ ꯅꯨꯃꯤꯠ ꯑꯃ ꯌꯨꯝꯗꯒꯤ ꯃꯄꯥꯟꯗ ꯊꯣꯛꯂꯛꯂꯒ ꯍꯥꯏꯔꯝꯃꯤ, "ꯍꯧꯖꯤꯛ ꯍꯧꯖꯤꯛ ꯑꯩꯒꯤ ꯃꯔꯨꯞ ꯍꯖꯔꯠ ꯖꯤꯕ꯭ꯔꯥꯏꯜ ꯑꯂꯩꯍꯤꯁꯁꯂꯥꯝ ꯂꯥꯛꯂꯒ ꯍꯥꯏꯔꯝꯃꯤ, ꯍꯧꯈ꯭ꯔꯕ ꯎꯝꯃꯠꯁꯤꯡꯒꯤ ꯃꯅꯨꯡꯗꯒꯤ ꯑꯜꯂꯥꯍꯒꯤ ꯕꯟꯗꯥ ꯑꯃ ꯃꯍꯥꯛꯀꯤ ꯃꯌꯨꯝ, ꯃꯔꯤ ꯃꯇꯥ, ꯁꯥꯒꯩ ꯅꯥꯇꯩ ꯄꯨꯝꯅꯃꯛ ꯊꯥꯗꯣꯛꯂꯒ ꯁꯃꯟꯗꯔꯒꯤ ꯃꯌꯥꯏꯗ ꯆꯤꯡꯒꯨꯝꯕ ꯑꯋꯥꯡꯕ ꯃꯐꯝ ꯑꯃꯗ ꯆꯠꯂꯒ ꯏꯕꯥꯗꯠ ꯇꯧꯔꯝꯃꯤ꯫ ꯁꯃꯟꯗꯔ ꯑꯗꯨ ꯌꯥꯝꯅꯃꯛ ꯄꯥꯛ ꯆꯥꯎꯔꯝꯃꯤ꯫ ꯌꯦꯡꯂꯨꯕ ꯃꯥꯏꯀꯩ ꯈꯨꯗꯤꯡ ꯁꯃꯟꯗꯔꯇ ꯎꯔꯝꯃꯤ꯫ ꯁꯃꯟꯗꯔꯒꯤ ꯏꯁꯤꯡ ꯑꯗꯨꯁꯨ ꯑꯌꯥꯛꯄ ꯑꯣꯏꯔꯝꯃꯤ꯫ ꯑꯜꯂꯥꯍ ꯇꯥꯂꯥꯅ ꯃꯍꯥꯛꯀꯤ ꯊꯧꯖꯥꯜꯗꯒꯤ ꯃꯐꯝ ꯑꯗꯨꯗ ꯀꯥꯐꯨꯏꯒꯤ ꯄꯥꯝꯕꯤ ꯑꯃ ꯍꯧꯍꯜꯂꯝꯃꯤ꯫ ꯈꯨꯖꯥ ꯑꯃꯒꯤ ꯆꯥꯡ ꯏꯐꯨꯠ ꯐꯥꯎꯍꯜꯂꯝꯃꯤ꯫ ꯑꯥꯕꯤꯗ ꯑꯗꯨ ꯄꯨꯡ 24 ꯏꯕꯥꯗꯠꯇ ꯇꯧꯔꯒ ꯂꯩꯔꯝꯃꯤ꯫ ꯃꯐꯝ ꯑꯗꯨꯗ ꯀꯥꯐꯨꯏ ꯑꯃꯗꯤ ꯏꯁꯤꯡꯇ ꯆꯥ ꯊꯛꯂꯒ ꯏꯕꯥꯗꯠꯀ ꯂꯣꯏꯅꯅ ꯃꯄꯨꯟꯁꯤ ꯂꯦꯟꯈꯤꯔꯝꯃꯤ꯫ ꯃꯍꯥꯛ ꯃꯑꯣꯡ ꯑꯁꯨꯝꯅ ꯆꯍꯤ 500 ꯏꯕꯥꯗꯠ ꯇꯧꯔꯝꯃꯤ꯫ ꯆꯍꯤ 500ꯒꯤ ꯃꯇꯨꯡ ꯃꯍꯥꯛꯅ ꯁꯤꯔꯝꯗꯥꯏ ꯃꯇꯝꯗ ꯑꯜꯂꯥꯍꯗ ꯗꯨꯋꯥ ꯇꯧꯔꯝꯃꯤ, ꯁꯖꯗꯥꯒꯤ ꯍꯥꯂꯠꯇ ꯁꯤꯍꯟꯕꯤꯅꯕ꯫ ꯃꯍꯥꯛꯀꯤ ꯗꯨꯋꯥ ꯑꯜꯂꯥꯍ ꯇꯥꯂꯥꯅ ꯀꯕꯨꯜ ꯇꯧꯈꯤꯔꯝꯃꯤ꯫ ꯃꯑꯣꯡ ꯑꯁꯨꯝꯅ ꯃꯍꯥꯛ ꯁꯖꯗꯥꯒꯤ ꯍꯥꯂꯠꯇ ꯃꯧꯠ ꯑꯣꯏꯔꯦ꯫ ꯑꯜꯂꯥꯍꯒꯤ ꯍꯨꯀꯨꯝꯗꯒꯤ ꯃꯍꯥꯛ ꯀꯌꯥꯃꯠ ꯐꯥꯎꯕ ꯁꯖꯗꯥꯒꯤ ꯍꯥꯂꯠꯇ ꯊꯝꯕꯤꯒꯅꯤ꯫ ꯃꯍꯥꯛꯅ ꯁꯤꯔꯤꯕ ꯃꯐꯝ ꯑꯗꯨ ꯐꯥꯎ ꯀꯅꯥꯒꯨꯝꯕ ꯃꯤꯑꯣꯏꯕ ꯑꯃ ꯐꯥꯎ ꯌꯧꯕ ꯉꯝꯗꯅꯕ ꯑꯜꯂꯥꯍ ꯇꯥꯂꯥꯅ ꯊꯧꯔꯥꯡ ꯇꯧꯈꯤ꯫ ꯑꯥꯕꯤꯗ ꯑꯗꯨ ꯍꯧꯖꯤꯛ ꯐꯥꯎꯕ ꯁꯖꯗꯥꯒꯤ ꯍꯥꯂꯠꯇ ꯑꯗꯨꯝ ꯂꯩꯔꯤ꯫ ꯃꯁꯥ ꯄꯠꯄ ꯄꯨꯝꯕ ꯅꯥꯏꯗꯅ ꯂꯩꯔꯤ꯫ ꯍꯌꯦꯡ ꯀꯌꯥꯃꯠꯀꯤ ꯅꯨꯃꯤꯠꯇ ꯑꯜꯂꯥꯍꯒꯤ ꯊꯧꯖꯥꯜꯗꯒꯤ ꯃꯍꯥꯛ ꯖꯟꯅꯠꯇ ꯆꯪꯈꯤꯅꯕ ꯍꯥꯏꯔꯛꯀꯅꯤ꯫ ꯃꯇꯝ ꯑꯗꯨꯗ ꯑꯥꯕꯤꯗ ꯑꯗꯨꯒꯤ ꯊꯃꯣꯏꯗ ꯈꯜꯂꯛꯀꯅꯤ, "ꯔꯕꯤ ꯕꯜ ꯑꯃꯂꯤ, ꯑꯩꯒꯤ ꯃꯄꯨꯅ ꯑꯩꯕꯨ ꯑꯩꯒꯤ ꯆꯍꯤ 500ꯒꯤ ꯑꯃꯜ ꯌꯦꯡꯂꯒ ꯖꯟꯅꯠꯇ ꯆꯪꯍꯜꯂꯕꯅꯤ꯫" ꯃꯇꯝ ꯑꯗꯨꯗ ꯑꯜꯂꯥꯍ ꯇꯥꯂꯥꯅ ꯃꯍꯥꯛꯀꯤ ꯅꯤꯌꯥꯃꯠ ꯈꯪꯍꯟꯅꯕ ꯐꯔꯤꯁꯇꯥꯁꯤꯡꯗ ꯍꯨꯀꯨꯝ ꯇꯧꯔꯛꯀꯅꯤ꯫ ꯍꯥꯏꯕꯗꯤ, ꯗꯨꯅꯤꯌꯥꯗ ꯑꯜꯂꯥꯍ ꯇꯥꯂꯥꯅ ꯄꯤꯈꯤꯕ ꯀꯥꯐꯣꯏ, ꯏꯁꯤꯡ, ꯃꯤꯠ, ꯅꯥꯀꯣꯡ, ꯆꯤꯟ ꯑꯃꯁꯨꯡ ꯀꯣꯛꯀꯤ ꯃꯑꯣꯡ ꯑꯁꯨꯝꯅ ꯅꯤꯌꯥꯃꯠ ꯈꯨꯗꯤꯡꯃꯛꯀꯤ ꯕꯗꯂꯥ ꯂꯧꯔꯛꯄꯗ ꯃꯥꯒꯤ ꯆꯍꯤ 500ꯒꯤ ꯑꯃꯜꯅ ꯁꯤꯡꯕꯗ ꯂꯣꯏꯕ ꯉꯝꯂꯔꯣꯏ꯫ ꯁꯤꯡꯅꯕ ꯑꯇꯩ ꯑꯃꯜ ꯂꯩꯔꯛꯇꯕ ꯃꯇꯝꯗ ꯑꯜꯂꯥꯍꯒꯤ ꯍꯨꯀꯨꯝꯗꯒꯤ ꯑꯥꯕꯤꯗ ꯑꯗꯨ ꯐꯔꯤꯁꯇꯥꯅ ꯆꯤꯡꯂꯒ ꯖꯍꯅꯝꯒꯤ ꯃꯥꯏꯀꯩꯗ ꯄꯨꯔꯛꯀꯅꯤ꯫ ꯃꯇꯝ ꯑꯗꯨꯗ ꯑꯥꯕꯤꯗ ꯑꯗꯨꯅ ꯀꯟꯅ ꯀꯟꯅ ꯈꯦꯛ ꯂꯥꯎꯔꯛꯀꯅꯤ, "ꯍꯦ ꯑꯩꯒꯤ ꯃꯄꯨ, ꯑꯩꯕꯨ ꯅꯍꯥꯛꯀꯤ ꯊꯧꯖꯥꯜꯗꯒꯤ ꯖꯟꯅꯠꯇ ꯆꯪꯍꯟꯕꯤꯌꯨ꯫" ꯑꯗꯨꯒꯤ ꯃꯇꯨꯡꯗ ꯑꯜꯂꯥꯍ ꯇꯥꯂꯥꯅ ꯃꯍꯥꯛꯀꯤ ꯊꯧꯖꯥꯜꯗꯒꯤ ꯖꯟꯅꯠꯇ ꯄꯨꯈꯠꯄꯤꯒꯅꯤ꯫ ꯅꯨꯡꯁꯤꯔꯕ ꯏꯆꯤꯜ ꯏꯅꯥꯎꯁꯤꯡ, ꯆꯍꯤ 500ꯒꯤ ꯏꯕꯥꯗꯠꯅ ꯃꯥꯕꯨ ꯖꯟꯅꯠꯇ ꯄꯨꯈꯠꯄ ꯉꯝꯈꯤꯗꯦ꯫ ꯃꯍꯥꯛꯄꯨ ꯖꯟꯅꯠꯇ ꯄꯨꯈꯠꯈꯤꯕꯗꯤ ꯁꯨꯞꯅꯒꯤ ꯑꯜꯂꯥꯍꯒꯤ ꯊꯧꯖꯥꯜꯅꯅꯤ꯫ ꯉꯁꯤ ꯑꯩꯈꯣꯏꯅ ꯑꯃꯜ ꯈꯔ ꯇꯧꯔꯗꯤ, ꯃꯤꯕꯨ ꯈꯪꯈꯤꯅꯕ, ꯎꯈꯤꯅꯕ, ꯃꯥꯗꯤ ꯑꯥꯕꯤꯗꯅꯤ, ꯁꯗꯀꯥ ꯈꯩꯔꯥꯠ ꯇꯧꯕꯅꯤ ꯍꯥꯏꯅꯅꯕ ꯇꯧꯔꯤ꯫ ꯑꯗꯨꯒꯨꯝꯕ ꯑꯃꯜ ꯑꯗꯨꯅ ꯑꯩꯈꯣꯏꯕꯨ ꯖꯟꯅꯠꯇ ꯄꯨꯕ ꯉꯝꯒꯗ꯭ꯔꯣ? ꯉꯝꯂꯣꯏ꯫ ꯃꯔꯝ ꯑꯁꯤꯅ ꯑꯩꯈꯣꯏ ꯑꯃꯜ ꯈꯔ ꯇꯧꯔꯕꯁꯨ, ꯃꯌꯥꯝ ꯑꯃ ꯇꯧꯔꯕꯁꯨ, ꯑꯜꯂꯥꯍ ꯈꯛꯀꯤ ꯇꯧꯕ ꯇꯥꯏ꯫ ꯀꯌꯥꯃꯠ ꯌꯥꯝꯅ ꯁꯥꯊꯤꯕ, ꯇꯝꯊꯤꯕ ꯅꯨꯃꯤꯠꯅꯤ꯫ ꯀꯌꯥꯃꯠꯄꯨ ꯅꯤꯡꯁꯤꯡꯂꯒ ꯑꯩꯈꯣꯏ ꯑꯐꯕ ꯑꯃꯜ ꯇꯧꯕ ꯇꯥꯏ꯫ ꯍꯥꯏꯖꯈ꯭ꯔꯤꯕ ꯋꯥꯍꯩ ꯈꯔ ꯑꯁꯤꯅ ꯂꯣꯏꯁꯤꯟꯖꯔꯒꯦ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯀꯌꯥꯃꯠꯀꯤ ꯇꯝꯊꯤꯕ ꯑꯖꯥꯕꯇꯒꯤ ꯀꯟꯕꯤꯕ ꯑꯣꯏꯁꯅꯨ꯫ ꯑꯩꯈꯣꯏ ꯄꯨꯝꯅꯃꯛꯄꯨ ꯑꯜꯂꯥꯍꯒꯤ ꯑꯔꯁꯀꯤ ꯎꯔꯨꯝꯗ ꯇꯥꯡꯕ ꯉꯝꯕꯒꯤ ꯊꯧꯖꯥꯜ ꯄꯤꯅꯕꯤꯕ ꯑꯣꯏꯁꯅꯨ꯫